ꯊꯥꯡꯒꯠꯂ ꯂꯪꯉꯗꯤ ꯖꯤꯡꯒ ꯃꯊꯛꯇ ꯀ꯭ꯔꯣꯡ ꯉꯔꯥꯡ, ꯀ꯭ꯔꯣꯡ ꯉꯔꯥꯡ ꯑꯣꯟꯅꯤ꯫ ꯁꯤꯡꯖꯐꯝ ꯍꯧꯅꯤ꯫ ꯀꯣ? ꯍꯣꯏ꯫ ꯂꯤꯂꯥꯒꯤ ꯄꯛꯇꯕ ꯀꯥꯡꯕꯨ ꯍꯦꯛ ꯃꯥꯜꯂꯗꯅ꯫ ꯅꯣꯏ ꯑꯩꯈꯣꯏ ꯁꯥꯊꯤꯁꯤ ꯈꯪꯗ꯭ꯔꯣ? ꯑꯩꯈꯣꯏ ꯌꯥꯝ ꯁꯥꯊꯤꯖꯥꯠꯅꯤꯅꯦ꯫ ꯃꯤ ꯑꯅꯤꯗꯕ ꯑꯩꯈꯣꯏ ꯇꯔꯦꯠꯅ ꯐꯨꯒꯥꯏꯔꯤꯕꯅꯤ, ꯅꯠꯇ꯭ꯔ ꯏꯇꯥꯎ? ꯇꯧꯔꯝꯅꯤ ꯁꯛꯁꯤꯡꯁꯦ꯫ ꯃꯣꯏ ꯇꯔꯦꯠ ꯅꯤꯄꯥꯟꯅ ꯃꯤ ꯑꯅꯤ ꯑꯍꯨꯝꯗ ꯐꯨꯏ ꯍꯥꯏꯁꯤꯕꯨ, ꯑꯁꯤꯕꯨ ꯁꯥꯊꯤꯕ ꯍꯥꯏꯒꯗ꯭ꯔꯅꯦ? ꯃꯥꯟꯗꯦꯗ꯫ ꯑꯦ, ꯅꯣꯏ ꯇꯔꯦꯠ ꯅꯤꯄꯥꯟꯅ ꯃꯤ ꯑꯅꯤ ꯑꯍꯨꯝꯗ ꯐꯨꯏ ꯍꯥꯏꯕ ꯅꯠꯇ꯭ꯔꯣ? ꯑꯩꯈꯣꯏ ꯑꯍꯨꯝꯅꯗꯤꯕ ꯃꯤ ꯇꯔꯦꯠ ꯅꯤꯄꯥꯟꯁꯦ ꯐꯨꯊꯔꯤꯕꯅꯤ꯫ ꯈꯪꯉꯦꯅ? ꯑꯗꯨꯅ ꯗ꯭ꯔꯣ ꯆꯠꯂꯦ, ꯐꯨꯅꯔꯣꯏꯁꯤ꯫ ꯏꯇꯥꯎ ꯏꯪꯂꯤꯁ꯫ ꯍꯣꯏ꯫ ꯑꯩ ꯁꯥꯎꯔꯣꯏ ꯁꯥꯎꯗꯕꯅꯤ꯫ ꯅꯣꯏ ꯑꯩꯁꯤ ꯀꯅꯥꯅꯣ ꯈꯪꯉꯕ? ꯍꯥ? ꯑꯦ, ꯀꯅꯥꯅꯣ ꯅꯪ ꯀꯅꯥꯅꯣ? ꯅꯪ ꯀꯅꯥꯅꯣ ꯑꯩꯈꯣꯏ ꯈꯪꯗꯦ꯫ ꯅꯪ ꯀꯅꯥꯅꯣ? ꯑꯩꯁꯦ ꯁꯤ꯫ ꯁꯤ ꯚꯥꯞ ꯇꯥꯔꯕ? C four crack. ꯀ꯭ꯔꯦꯛꯅ ꯐꯨꯊꯔꯛꯑꯗꯤꯕ꯫ ꯊꯥꯡꯒꯠꯂ ꯂꯪꯉꯗꯤ ꯖꯤꯡꯒ ꯃꯊꯛꯇ ꯀ꯭ꯔꯣꯡ ꯉꯔꯥꯡ, ꯀ꯭ꯔꯣꯡ ꯉꯔꯥꯡ ꯑꯣꯟꯅꯤ꯫ ꯁꯤꯡꯖꯐꯝ ꯍꯧꯅꯤ꯫ ꯀꯣ?